ꯏꯪꯗ꯭ꯔꯗꯤ ꯍꯜꯂꯣ ꯄꯥꯔꯤ ꯍꯣꯏ ꯀꯩꯗꯧꯔꯒꯦ ꯅꯨꯄꯤ ꯂꯣꯏꯁꯟꯕ ꯉꯥꯏꯔꯤꯅꯤ ꯍꯣꯏ ꯍꯣꯏ ꯊꯝꯃꯣ ꯊꯝꯃꯣ ꯀꯩꯒꯤꯔꯥ ꯇꯨꯡ ꯃꯨꯟꯅ ꯌꯦꯡꯕꯗꯤ ꯃꯤꯌꯥꯝ ꯃꯃꯥꯡꯗ ꯄꯨꯊꯣꯛꯀꯗꯧ ꯄꯥꯝꯃꯨꯔꯦ ꯅꯪ ꯂꯩꯍꯧꯔꯒꯦꯔꯣ ꯋꯥꯊꯤ ꯇꯧꯒꯅꯣ ꯆꯠꯂꯁꯦ ꯊꯦꯡꯈ꯭ꯔꯦ ꯆꯠꯂꯁꯤ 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 ꯂꯥꯛꯑꯣ ꯀꯩꯗꯧꯕ ꯅꯪꯗꯤ ꯑꯗꯨꯗ ꯕ꯭ꯔꯁ ꯇꯧꯔꯕꯣ ꯅꯪꯕꯣ ꯇꯧꯗ꯭ꯔꯤ ꯅꯪꯅ ꯂꯥꯏꯗꯨꯛ ꯊꯥꯊꯣꯛꯈꯤꯕꯗꯨꯗ ꯅꯪꯉꯔꯣꯏ ꯆꯦꯜꯂꯛꯏꯅꯤ ꯏꯁ ꯋꯥꯔꯤꯗꯤ ꯂꯥꯛꯑꯣ ꯕ꯭ꯔꯁ ꯇꯧꯊꯣꯛ ꯂꯥꯛꯑꯣ ꯆꯥ ꯂꯣꯟꯕ ꯂꯣꯏꯔꯝꯃꯕꯅꯤ ꯂꯥꯛꯑꯣ ꯃꯤꯅ ꯉꯥꯛꯇꯪ ꯌꯦꯡꯉꯒ ꯉꯥꯏꯈꯣꯅꯦ ꯀꯩꯅꯣ ꯃꯤ ꯐꯤꯌꯣꯒꯦ ꯇꯧꯕꯅꯦ ꯀꯩꯅꯣ ꯑꯩꯁꯨ ꯆꯪꯒꯦ ꯀꯩꯅꯣ ꯑꯦ ꯌꯥꯔꯦ ꯆꯣ ꯕ꯭ꯔꯁ ꯇꯧꯁꯤ ꯆꯣ ꯅꯪ ꯌꯥꯝ ꯐꯕ꯭ꯔꯥ ꯍꯥ ꯊꯦꯡꯅꯍꯜꯂꯦ ꯊꯥꯖꯗꯅ ꯅꯨꯡꯁꯤꯕꯕꯨ ꯁꯦꯝꯕꯤꯕꯔꯥ